ꯃꯌꯥꯝ ꯉꯁꯤꯒꯤ ꯚꯤꯗꯤꯑꯣꯁꯤꯗꯤ ꯑꯩꯉꯣꯟꯗ ꯌꯥꯝ ꯊꯤꯅ ꯅꯨꯡꯉꯥꯏꯇꯕ ꯑꯃ ꯑꯣꯏꯔꯦ ꯑꯗꯨꯗ ꯅꯨꯡꯉꯥꯏꯇꯕꯗꯣ ꯃꯌꯥꯝꯗ ꯐꯣꯡꯗꯣꯛꯄꯅꯦ ꯍꯥꯏꯗꯤ ꯑꯃꯨꯛ ꯍꯟꯅ ꯊꯣꯛꯇꯅꯕ ꯃꯤ ꯑꯃꯅ ꯃꯤ ꯑꯃꯒꯤ ꯔꯦꯄ꯭ꯌꯨꯇꯦꯁꯟ ꯊꯤꯅꯕ ꯑꯗꯨꯃꯥꯏꯅ ꯇꯧꯕꯁꯦ ꯇꯧꯕꯤꯗꯅꯕꯅ ꯁꯤꯒꯤ ꯚꯤꯗꯤꯑꯣꯁꯦ ꯅꯝꯖꯔꯛꯄꯅꯦ ꯑꯗꯣ ꯃꯊꯪꯗ ꯑꯃꯨꯛ ꯍꯟꯅ ꯊꯣꯛꯇꯅꯕꯅꯁꯨ ꯈꯜꯂꯒꯀꯣ ꯑꯗꯣ ꯑꯁꯤꯒꯤ ꯑꯩꯅ ꯃꯃꯥꯡꯗ ꯏꯟꯁꯇꯥꯒ꯭ꯔꯥꯝ ꯄꯣꯁ ꯑꯃ ꯄ꯭ꯔꯣꯃꯣꯁꯟ ꯇꯧꯕꯒꯤ ꯀꯣꯂꯥꯕꯣꯔꯦꯁꯟ ꯇꯧꯔꯒ ꯃꯤꯅ ꯑꯩ ꯁꯤꯗ ꯊꯣꯛꯍꯜꯂꯛꯑꯒꯦ ꯁꯤꯒꯤ ꯐꯣꯇꯣꯁꯦ ꯊꯥꯒꯠꯄ ꯃꯇꯝꯗ ꯑꯩꯉꯣꯟꯗ ꯌꯥꯝꯅ ꯅꯨꯡꯉꯥꯏꯇꯕ ꯑꯃ ꯊꯣꯛꯈ꯭ꯔꯦꯕꯀꯣ ꯃꯤꯗꯨꯅ ꯑꯩꯉꯣꯟꯗ ꯄ꯭ꯔꯣꯃꯣꯁꯟ ꯄꯤꯔꯛꯏꯅꯦ ꯑꯩꯁꯨ ꯄ꯭ꯔꯣꯃꯣꯁꯟ ꯇꯧꯕꯒꯤ ꯐꯣꯇꯣꯗꯣ ꯅꯝꯃꯒ ꯑꯗꯨꯃꯥꯏꯅ ꯃꯤꯅ ꯇꯧꯔꯒ ꯊꯥꯒꯠꯄ ꯐꯣꯇꯣ ꯑꯣꯏꯗꯣꯏꯅꯦꯕ ꯑꯗ ꯑꯩꯅ ꯃꯁꯛꯁꯨ ꯈꯪꯗꯕ ꯁ꯭ꯇꯔꯦꯟꯖꯔ ꯑꯃꯅ ꯍꯧꯖꯤꯛꯀꯤ ꯃꯣꯏꯒꯤ ꯑꯩꯒ ꯀꯣꯂꯥꯕꯣꯔꯦꯁꯟ ꯇꯧꯔꯤꯕ ꯄ꯭ꯔꯣꯃꯣꯁꯟ ꯄꯤꯔꯤꯕ ꯅꯨꯄꯥꯁꯤꯗ ꯃꯦꯁꯦꯁ ꯊꯥꯕ ꯍꯥꯏꯇꯥꯔꯦ ꯁꯨꯃꯥꯏꯅ ꯁꯤ ꯈꯪꯅꯕ꯭ꯔꯥ ꯈꯣꯠꯅꯕ꯭ꯔꯥꯅ ꯊꯥꯕꯖꯥꯠꯅꯦ ꯑꯗ ꯃꯥꯅ ꯐ꯭ꯔꯦꯟꯅꯦ ꯈꯣꯠꯄꯅꯦꯅ ꯍꯥꯏꯔꯒ ꯑꯩꯗꯤ ꯈꯪꯗ꯭ꯔꯦ ꯑꯗꯨ ꯅꯨꯃꯤꯠꯇꯣ ꯑꯗꯨꯝ ꯉꯟꯇꯥꯅ ꯇꯨꯝꯃꯦ ꯍꯥꯏꯇꯥꯔꯦ ꯑꯗꯨꯒ ꯃꯤꯀꯞ ꯊꯣꯛꯂꯛꯄꯁꯤꯗ ꯃꯦꯁꯦꯁ ꯂꯩꯔꯝꯃꯦ ꯁꯤ ꯅꯨꯄꯥꯁꯦ ꯅꯪꯒꯤ ꯕꯣꯏꯐ꯭ꯔꯦꯟꯅ ꯅꯪꯒꯤ ꯐꯣꯇꯣ ꯑꯞꯂꯣꯗ ꯇꯧꯕ ꯈꯣꯠꯄ ꯑꯗꯨꯃꯥꯏꯅ ꯇꯧꯔ ꯂꯩꯔꯝꯃꯦꯕ ꯑꯩꯁꯨ ꯀꯩꯅꯣ ꯁꯤꯅꯦ ꯑꯩꯅ ꯈꯜꯂꯤꯁꯦ ꯑꯗꯨꯒ ꯅꯨꯄꯥꯁꯤꯅ ꯍꯥꯏꯔꯝꯃꯤꯁꯦ ꯁꯨꯃꯥꯏꯅ ꯍꯥꯏꯔꯝꯕ ꯍꯥꯏꯇꯥꯔꯦ ꯑꯩꯒꯤ ꯑꯌꯥꯕ ꯌꯥꯎꯗꯅ ꯑꯩꯁꯦ ꯃꯥꯒꯤ ꯕꯣꯏꯐ꯭ꯔꯦꯟꯅꯦ ꯑꯩꯒꯤ ꯑꯌꯥꯕ ꯌꯥꯎꯗꯅ ꯀꯩꯒꯤ ꯑꯩ ꯅꯨꯄꯤ ꯐꯣꯇꯣ ꯑꯞꯂꯣꯗ ꯇꯧꯔꯤꯅꯣ ꯁꯤꯅ ꯑꯃꯁꯤꯅ ꯍꯥꯏꯁꯤꯅ ꯀꯣꯂꯥꯕꯣꯔꯦꯁꯟ ꯇꯧꯔꯒ ꯐꯣꯇꯣꯁꯦ ꯄ꯭ꯔꯣꯃꯣꯁꯟꯒꯤ ꯑꯣꯏꯅꯊꯥꯒꯠꯄꯅꯦ ꯈꯣꯠꯄꯅꯦꯅ ꯇꯧꯔꯒ ꯍꯥꯏꯔꯕꯖꯥꯠꯅꯤ ꯑꯗꯨꯃꯥꯏꯅ ꯋꯥꯔꯤ ꯑꯗꯨꯃꯥꯏꯅ ꯂꯩꯅꯔꯦ ꯑꯗꯣ ꯍꯣꯏ ꯀꯩꯁꯨꯕꯨꯗꯤ ꯀꯥꯏꯗ꯭ꯔꯦ ꯑꯩꯅ ꯁꯦꯡꯗꯣꯛꯈ꯭ꯔꯦꯀꯣ ꯑꯩ ꯈꯪꯅꯗꯦ ꯈꯣꯠꯅꯗꯦ ꯑꯩ ꯀꯅꯥꯅꯣ ꯈꯪꯗꯦꯅ ꯈꯪꯗꯕꯅꯤꯅ ꯑꯩꯁꯨ ꯈꯪꯗꯦꯅ ꯑꯗꯨꯝ ꯂꯩꯔꯤ ꯍꯥꯏꯗꯤ ꯃꯤꯒꯤ ꯄ꯭ꯔꯣꯃꯣꯁꯟ ꯇꯧꯔꯤꯕ ꯄꯣꯠꯇꯨꯗ ꯑꯩꯕꯨ ꯄ꯭ꯔꯣꯃꯣꯁꯟ ꯄꯤꯕꯤꯔꯤꯕ ꯃꯤꯗꯨꯗ ꯑꯗꯨꯃꯥꯏꯅ ꯀꯅꯥꯝ ꯈꯪꯅꯗꯕ ꯈꯪꯅꯗꯕ ꯃꯤ ꯑꯃꯅ ꯑꯗꯨꯃꯥꯏꯅ ꯇꯧꯔꯒ ꯍꯥꯏꯔꯛꯄꯗꯣ ꯍꯥꯏꯗꯤ ꯃꯤꯗꯨꯅ ꯑꯩꯉꯣꯟda ꯂꯥꯟꯅ ꯈꯜꯂꯝꯒꯅꯤꯅ ꯉꯥꯏꯍꯥꯛꯇꯪꯗꯤ ꯑꯩꯅ ꯁꯦꯡꯗꯣꯛꯇ꯭ꯔꯤꯀꯥꯟꯗꯗꯤ ꯑꯩꯅ ꯀꯅꯥꯅꯣ ꯀꯩꯅꯣ ꯈꯪꯗꯕꯅꯤꯅ ꯈꯪꯗꯦꯅ ꯍꯥꯏꯈ꯭ꯔꯦ ꯑꯗꯨꯒ ꯃꯣꯏ ꯑꯗꯨꯃꯥꯏꯅ ꯋꯥꯔꯤ ꯁꯥꯟꯅꯔꯕ ꯃꯥꯜꯂꯦ ꯑꯗꯨꯒ ꯃꯊꯟꯇ ꯕ꯭ꯂꯣꯛ ꯄꯤꯔꯛꯑꯕ ꯃꯥꯜꯂꯦꯕꯀꯣ ꯑꯗꯣ ꯑꯩꯉꯣꯟꯗ ꯌꯥꯝ ꯊꯤꯅ ꯅꯨꯡꯉꯥꯏꯇꯕꯗꯣ ꯑꯣꯏꯌꯦꯕ ꯍꯥꯏꯗꯤ ꯑꯃꯨꯛꯐꯥꯎ ꯑꯗꯨꯃꯥꯏꯅ ꯊꯣꯛꯂꯛꯇ꯭ꯔꯤꯕꯅꯤꯅ ꯀꯅꯥꯅꯣ ꯀꯔꯤꯅꯣ ꯁꯨꯈꯪ ꯈꯪꯗꯕ ꯁ꯭ꯇꯔꯦꯟꯖꯔ ꯑꯃꯅ ꯑꯩꯒꯤ ꯑꯗꯨꯃꯥꯏꯅ ꯑꯩꯒꯤ ꯑꯌꯥꯕ ꯑꯩꯁꯦ ꯃꯥꯒꯤ ꯕꯣꯏꯐ꯭ꯔꯦꯟꯅꯦ ꯑꯩꯒꯤ ꯑꯌꯥꯕ ꯌꯥꯎꯗꯅ ꯀꯩꯗꯧꯕꯒꯤ ꯐꯣꯇꯣ ꯊꯥꯒꯠꯂꯤꯅꯣ ꯈꯣꯠꯂꯤꯅꯣ ꯁꯤ ꯖꯥꯠꯅꯤ ꯃꯤꯁꯤꯡꯁꯦ ꯀꯩ ꯗꯔꯀꯥꯔ ꯑꯣꯏꯒꯦ ꯍꯥꯏꯕꯅꯤꯗ ꯍꯥꯏꯗꯤ ꯄ꯭ꯔꯣꯃꯣꯁꯟ ꯇꯧꯕꯒꯤ ꯍꯥꯏꯁꯦ ꯑꯩ ꯏꯁꯥꯒꯤ ꯗꯤꯁꯤꯖꯟ ꯂꯧꯖꯒꯗꯕꯅꯦꯕ ꯑꯗꯣ ꯀꯩꯒꯨꯝꯕ ꯏꯁꯥꯅ ꯈꯟꯖꯔꯒ ꯑꯩ ꯁꯨꯃꯥꯏꯅ ꯁꯤ ꯇꯧꯒꯦ ꯁꯨꯃꯥꯏꯅ ꯇꯧꯔꯒ ꯈꯟꯅꯒꯗꯕꯅꯦꯕ ꯃꯉꯣꯟꯗꯒꯤ ꯑꯗꯨꯝ ꯄꯔꯃꯤꯁꯟ ꯀꯃꯥꯏꯅ ꯅꯤꯗꯣꯏꯅꯣ ꯈꯪꯅꯕ ꯍꯥꯏꯁꯤꯗꯤ ꯑꯗꯨꯝ ꯋꯥ ꯇꯥꯊꯣꯛ ꯇꯥꯁꯤꯟ ꯇꯧꯁꯦ ꯍꯥꯏꯕꯅꯦꯕ ꯄꯔꯃꯤꯁꯟ ꯂꯧꯅꯁꯦ ꯍꯥꯏꯕ ꯅꯠꯇꯦ ꯍꯥꯏꯗꯤ ꯄꯔꯃꯤꯁꯟ ꯍꯥꯏꯅ ꯑꯩ ꯁꯤꯐꯥꯎ ꯀꯣꯏ ꯆꯠꯂꯨꯒꯦ ꯈꯣꯠꯂꯨꯒꯦ ꯌꯥꯕ꯭ꯔꯥ ꯈꯣꯠꯄ꯭ꯔꯥ ꯑꯗꯨꯕꯨꯗꯤ ꯀꯩꯁꯨ ꯀꯥꯏꯗꯦꯀꯣ ꯍꯣꯏ ꯑꯗꯨꯃꯥꯏꯅ ꯅꯠꯇꯦꯕ ꯑꯩꯒꯤ ꯏꯁꯥꯒꯤ ꯍꯥꯏꯗꯤ ꯊꯕꯛ ꯑꯃ ꯏꯁꯥꯒꯤꯅꯦꯅ ꯈꯟꯖꯔꯒ ꯇꯧꯔꯤꯕ ꯊꯕꯛ ꯑꯣꯏꯗꯣꯏꯅꯦꯕ ꯑꯩꯒꯤꯁꯦ ꯁꯨꯈꯪ ꯈꯪꯅꯗꯕ ꯃꯥꯅ ꯃꯊꯪꯗ ꯑꯃꯨꯛ ꯍꯟꯅ ꯑꯗꯨꯃꯥꯏꯅ ꯇꯧꯕꯤꯗꯅꯕꯅ ꯑꯩꯒꯤꯁꯦ ꯍꯥꯏꯖꯅꯤꯡꯉꯦ ꯑꯗꯨꯒ ꯑꯗꯨꯃꯥꯏꯅ ꯇꯧꯔꯤꯗꯣ ꯀꯔꯤꯒꯤꯅꯣ ꯈꯣꯠꯄꯅꯣ ꯍꯥꯏꯗꯤ ꯃꯔꯝ ꯁꯨꯛꯂꯩ ꯂꯩꯇꯕꯤꯗ ꯑꯗꯨꯃꯥꯏꯅ ꯇꯧꯕꯤꯒꯅꯣ ꯃꯊꯪꯗꯒꯤꯗꯤ ꯄ꯭ꯂꯤꯖ ꯑꯩꯅ ꯑꯣꯏꯅ ꯄ꯭ꯂꯤꯖ ꯍꯥꯏꯖꯦ ꯌꯥꯗ꯭ꯔꯦ ꯅꯣ ꯑꯩꯁꯦ ꯁꯨꯃꯥꯏꯅ ꯇꯧꯔꯦ ꯋꯥꯔꯤꯁꯦ ꯑꯗꯣ ꯉꯁꯤꯒꯤꯗꯤ ꯁꯤꯒꯤ ꯃꯇꯥꯡꯁꯤꯃꯗꯤ ꯂꯣꯏꯈ꯭ꯔꯦꯀꯣ ꯑꯗꯨꯒ ꯑꯇꯣꯞꯄ ꯚꯤꯗꯤꯑꯣꯗꯣ ꯑꯩ ꯃꯊꯪ ꯍꯥꯞꯆꯔꯛꯀꯦ ꯑꯩꯅ ꯋꯥꯔꯤ ꯂꯤꯅꯤꯡꯕꯁꯤꯗꯤ ꯂꯣꯏꯈ꯭ꯔꯦ ꯍꯧꯖꯤꯛꯁꯦ ꯑꯩꯈꯣꯏ ꯇꯥꯆꯧ ꯃꯆꯥꯁꯦ ꯈꯣꯡ ꯍꯥꯝꯃꯨꯑꯣ ꯆꯠꯂꯣꯅ ꯍꯥꯏꯔꯒ ꯊꯥꯗꯣꯛꯈꯤꯕꯅꯦ ꯚꯤꯗꯤꯑꯣ ꯌꯥꯎꯅꯕꯅ ꯍꯥꯏꯕ ꯑꯗꯣ ꯃꯥꯗꯣ ꯀꯩꯅꯣ ꯇꯧꯈ꯭ꯔꯦ ꯁꯥꯎꯔꯒ ꯆꯠꯈ꯭ꯔꯦꯕ ꯑꯗꯨꯒꯤ ꯑꯩ ꯚꯤꯗꯤꯑꯣ ꯃꯇꯦꯛ ꯍꯥꯞꯄꯛꯀꯦ ꯑꯩꯁꯦ ꯃꯣꯏꯗ ꯆꯠꯂꯤꯅꯦ ꯑꯩꯁꯦ ꯌꯨꯝꯗꯗꯤ ꯃꯤ ꯌꯥꯝ ꯂꯥꯡꯍꯧꯋꯦꯅꯀꯣ ꯃꯄꯥꯟꯗ ꯁꯨꯃꯥꯏꯅ ꯅꯝꯕ ꯊꯣꯛꯂꯛꯄꯅꯦ ꯑꯩꯌꯥ ꯀꯩꯅꯣ ꯇꯧꯔꯝꯃꯤꯗꯨꯅ ꯀꯩꯅꯣ ꯇꯧꯔꯤꯗꯨꯕꯣ ꯅꯁꯛꯇꯣ ꯑꯩꯅ ꯃꯥꯏ ꯇꯥꯔꯣ ꯍꯥꯏꯕ ꯅꯠꯇ꯭ꯔꯣ ꯑꯗꯨ ꯍꯧꯖꯤꯛꯐꯥꯎ ꯇꯥꯗꯕꯤꯗ ꯀꯩꯅꯣ ꯇꯧꯔ ꯂꯩꯔꯝꯃꯤꯁꯦ ꯀꯩ ꯚꯤꯗꯤꯑꯣꯅ ꯅꯝꯗꯣꯏꯁꯤꯕꯣ ꯁꯤ ꯌꯦꯡꯒꯦ ꯑꯝꯇ ꯑꯣꯟꯊꯣꯔꯛꯑꯣ ꯅꯪ ꯉꯁꯤ ꯀꯩ ꯚꯤꯗꯤꯑꯣꯅ ꯅꯝꯗꯣꯏꯁꯤꯕꯣ ꯑꯝꯇ ꯍꯥꯏꯔꯛꯑꯣ ꯆꯠꯂꯣ ꯗ꯭ꯔꯦꯁꯀꯁꯤ ꯅꯝꯕꯔꯣ ꯑꯃ ꯐꯖꯕꯅꯦ ꯁꯤꯗ ꯂꯩ ꯑꯩꯈꯣꯏ ꯂꯩꯀꯥꯏꯒꯤ ꯁꯣꯔꯣꯛꯁꯤꯗꯤ ꯄꯨꯈ꯭ꯔꯤ ꯇꯧꯊꯣꯛꯑꯒ ꯉꯥ ꯌꯣꯛꯄ ꯌꯥꯔꯅꯤ ꯁ꯭ꯋꯥꯏꯗ ꯏꯁꯤꯡ ꯈꯔ ꯊꯥꯗꯔꯒ ꯍꯣꯏ ꯁꯤꯗꯩ ꯊꯣꯛꯂꯛꯇꯣꯏꯅꯦ ꯌꯦꯡꯉꯣ ꯁꯤ ꯀꯩ ꯆꯥꯟꯅꯔꯤꯒꯦ ꯂꯝꯕꯤꯁꯦ ꯂꯣꯏ ꯁꯦꯒꯥꯏꯈ꯭ꯔꯦꯕ ꯑꯩꯈꯣꯏ ꯂꯩꯀꯥꯏꯁꯦ ꯌꯥꯝ ꯐꯖꯕꯅꯤ ꯅꯣꯏ ꯂꯩꯀꯥꯏꯁꯦ ꯌꯥꯝ ꯐꯖꯕ꯭ꯔꯥ ꯍꯥ ꯑꯩꯁꯦ ꯁꯨꯝ ꯊꯣꯛꯂꯛꯏꯅꯦ ꯌꯨꯝꯗ ꯑꯗꯨꯝ ꯂꯩꯕꯒꯤ ꯈꯪꯕ꯭ꯔꯥ ꯃꯅꯨꯡꯗ ꯑꯗꯨꯝ ꯂꯩꯁꯟꯕꯅꯦ ꯂꯥꯛꯑꯣ ꯑꯁꯤꯐꯧ ꯆꯠꯂꯨꯁꯤ ꯂꯥꯛꯑꯣ ꯁꯤꯁꯤꯅ ꯌꯣꯡꯆꯥꯛ ꯈꯥꯏꯕꯤꯒꯅꯣ ꯑꯩꯁꯦ ꯄꯨꯈ꯭ꯔꯤ ꯃꯄꯥꯟ ꯐꯥꯎ ꯂꯥꯛꯏꯅꯦ ꯑꯗꯨꯒ
Sida pukri le. Ko television video kana nami magi channel ama hangani aduga naman nang phone du loi de loi kai yung sorok je pra kaino tawdrabani ha ba khoi gi je akhoi gi nate akhoi le kai gi yum lam da mahalla se mya ma chawa ga ba chawa imu yendem jengo yam phabani yendem asong gi da aya sidana har ke amta hapta bini ko sansi santhi gumba kai gumba loi hapa ga ba chawa yendem jengo yam chaw bane tu tada kai amta hapta bida moi gi sidana kanda san lei ba ko tu yendem do ai ga wang bu man ba ne ba tada mana ga de sine tu yam wang ba de moi gi हेकु सासनारगा हेकु सासनारो चानिंग तु याम वांगद्रा यामजु पाकपने मोइगी गेम हार के गेम हाते को संथी गुम्बा कई गुम्बा खतने दुना सिदा कइनो जो होवे खामेन जो होवे सिदाना अवा थबी पाले मकाम जरा अदुम फारनी ओय खामेन जो पानबने मरक तो पालौबने सिदा चिखाउले tada uye tu sayang fazadra hai ai ba kain torom misina misina sambal naturally sambal khazarabani la duga sidana hai jang natro yengo yam tang ba hai Sing thumba mane ani mak chanam ju sida thare akhoi gi di handak kem udaba laite duna mal mi awai ba ma chawai awai bi jun utsare ba ya sidana hawai thara aduga sidana pukri akhoi khumgang se am phatro pukri na kan da leiraga hingon ju loina koi ba na kan da yengu asi yongcha khujom ma namo Kasi di namo ka ngay Sidana in Sidana yung chak siya pala ka na mayam singju jar siya mo sida lao sida Tama chalo ko Sidana pukhi yung Pukhi Hekano Palak nga ba di siya Ito yung song Lambi pukhi mo pandi yung song Sida sana rin ibig sa Nanay siya pag sida le Kaino hala siya go Chalo yari sana rin sa lina hai Sina ako'y bukri sumam ka Ako'y sana Ako'y sanbi Ano si di ako'y ginatre Ina mo igi Chalo go Sina pukhi mo panda Hauba mangga Mangga de mari thiraga ne kaino tawbani keba mangga mayam panban saya hedu ma ha ge dam cha da Raja ba choi pukhi je kang ata ngai go bebe adu ma ha ge no Aduh mahal ka na? Aduga, sidana morok amuba. Pukhi na sidagi ising kalani, macang na sida ising jaye. Yam nak na. Sidana komplet. Macam khajalaga thari je. Kaino? Changuno. Nan mo khoi na mamang da laphu ama tha laphu ye hek pai thagat bada ma asile pareng so mom pareng dei chatoi ni sidai pareng je chatlu ji ai ko so nan muk chat bada na so mom pareng dei chat ba aduga moi gi khuina ma sa su ko pani khangbra
ꯑꯗꯣ ꯍꯨꯏꯅꯥꯎ ꯃꯆꯥꯗꯣ ꯎꯠꯂꯒꯦ ꯑꯗꯒꯤ ꯕꯥꯆꯧꯁꯦ ꯂꯣꯡ ꯃꯌꯥꯝ ꯁꯥꯕ ꯍꯩꯕꯅꯦ ꯈꯪꯕ꯭ꯔꯥ ꯇꯝꯕꯤꯔꯥꯁ ꯑꯩꯈꯣꯏ ꯇꯝꯕꯤꯔꯥꯁꯦ ꯀꯩꯅꯣ ꯌꯥꯝ ꯅꯣꯏꯔꯦ ꯁꯤꯅ ꯇꯥꯃꯣ ꯃꯨꯕ ꯃꯨꯕꯁꯦ ꯅꯪ ꯅꯃꯤꯡ ꯀꯩ ꯀꯧꯋꯦ ꯁ꯭ꯀꯨꯜꯗ ꯑꯁ ꯀꯩꯅꯣ ꯐꯖꯅ ꯍꯥꯏꯔꯛꯑꯣ ꯂꯟꯆꯦꯟꯕ ꯁꯤ ꯊꯣꯏꯕ ꯅꯪꯁꯨ ꯂꯦꯞꯄꯨ ꯂꯥꯎ ꯇꯝꯕꯤꯔꯥꯁ ꯌꯦꯡꯒꯦ ꯆꯠꯂꯦ ꯀꯩꯅꯣ ꯇꯝꯕꯤꯔꯥꯁ ꯀꯩꯅꯣ ꯌꯥꯝ ꯅꯣꯏꯔꯝꯃꯤꯁꯦ ꯀꯃꯥꯏꯅ ꯇꯧꯔꯤꯅꯣ ꯁꯤꯅ ꯕꯥꯆꯧꯒꯤ ꯂꯣꯡ ꯃꯈꯩ ꯂꯩꯔꯦ ꯄꯥꯝꯃ ꯂꯧꯕ ꯌꯥꯅꯤ ꯑꯩ ꯃꯁꯤ ꯁꯤꯗꯅ ꯂꯣꯡ ꯁꯥꯏꯖ ꯃꯆꯥꯗꯒꯤ ꯁꯨꯝ ꯑꯆꯧꯕ ꯑꯣꯏꯔꯛꯇꯣꯏꯅꯦꯕꯀꯣ ꯁꯤ ꯂꯣꯡ ꯁꯤꯅ ꯁꯥꯕ ꯂꯣꯏꯔꯕ ꯁꯤꯗ ꯁꯥꯕ ꯂꯣꯏꯔꯕ ꯁꯤꯗ ꯁꯥꯗꯦ ꯁꯥꯔ ꯑꯗꯨꯗꯤ ꯀꯩꯅꯣ ꯅꯥꯀꯟꯗ ꯄ꯭ꯂꯥꯁꯇꯤꯛ ꯈꯣꯞꯇ꯭ꯔꯤ ꯍꯥꯏꯌꯣ ꯅꯥꯀꯟꯗ ꯄ꯭ꯂꯥꯁꯇꯤꯛ ꯈꯣꯞꯇ꯭ꯔꯤ ꯁꯤꯗꯤ ꯈꯣꯞꯄꯦ sina khopubo ꯑꯄꯥꯝꯕꯁꯤꯡꯅ ꯑꯩ ꯃꯈꯥꯗ ꯐꯣꯟ ꯅꯝꯕꯔ ꯍꯥꯞꯆꯔꯝꯒꯦ ꯃꯌꯥꯝ ꯑꯗꯨꯗ ꯀꯣꯜ ꯇꯧꯕꯤꯔꯛꯑꯣ ꯕꯥꯆꯧꯒꯤ ꯂꯣꯡꯁꯦ ꯌꯥꯝꯅꯁꯨ ꯐꯖꯕꯅꯦ ꯌꯦꯡꯉꯣ ꯂꯣꯡ ꯑꯄꯥꯝꯕꯁꯤꯡꯒꯤ ꯇꯨ ꯁꯥꯏꯖ ꯃꯆꯥ ꯑꯆꯧꯕ ꯂꯣꯏ ꯁꯨꯅꯕ ꯂꯩꯒꯅꯤꯀꯣ 오케이 ꯑꯁꯤꯗꯤ ꯆꯥꯎꯍꯦ ꯈ꯭ꯋꯥꯏꯗꯒꯤ ꯆꯥꯎꯕ ꯂꯣꯡꯗꯣ ꯁꯤꯅ ꯑꯣꯏꯔꯦ ꯑꯗꯨꯅ ꯑꯣꯏꯔꯦ ꯃꯃꯥ ꯑꯩꯈꯣꯏ ꯕꯦꯝꯃ ꯂꯤꯞꯁꯇꯤꯛ ꯇꯩꯅꯤꯡꯉꯦ ꯑꯗꯨꯒꯤ ꯌꯨꯝꯗ ꯑꯃꯨꯛ ꯂꯥꯛꯑꯦ ꯑꯗꯨꯒ ꯑꯩꯁꯦ ꯕꯥꯆꯧ ꯍꯣꯏꯒꯤ ꯇꯤꯜꯍꯧ ꯊꯥꯕꯗꯣ ꯑꯗꯨꯗ ꯑꯃꯨꯛ ꯂꯥꯛꯏꯅꯦ ꯈꯪꯕ꯭ꯔꯥ ꯑꯩꯈꯣꯏ ꯁꯦꯕꯣꯠꯁꯦ ꯇꯨ ꯃꯄꯥꯟ ꯊꯥꯔꯤ ꯃꯌꯥꯝꯁꯦ ꯑꯩꯈꯣꯏ ꯅꯥꯎꯄꯤꯅ ꯈ꯭ꯋꯥꯏ ꯆꯥꯅꯤꯡꯗꯕ ꯍꯤꯟꯖꯥꯡ ꯁꯦꯕꯣꯠꯁꯦ ꯍꯥꯏ ꯑꯗꯨꯒ ꯑꯁꯤꯗ ꯅꯣꯕꯥꯞ ꯍꯧꯖꯤꯛꯄꯨꯗꯤ ꯅꯣꯕꯥꯞꯁꯦ ꯃꯨꯟꯗ꯭ꯔꯤ ꯃꯁꯤ ꯑꯉꯥꯡꯒꯤ ꯏꯁꯧ ꯌꯥꯝ ꯂꯥꯡꯉꯦ ꯑꯩ ꯄꯦꯜꯂꯦ ꯁꯤ ꯑꯗꯨꯒ ꯑꯩ ꯃꯌꯥꯝ ꯇꯤꯜꯍꯧ ꯀꯩꯀꯩ ꯕꯥꯆꯧ ꯍꯣꯏꯒꯤ ꯊꯥꯕ ꯃꯌꯥꯝꯗꯣ ꯂꯣꯏ ꯎꯠꯂꯛꯀꯦꯀꯣ ꯇꯨ ꯁꯤ ꯃꯌꯥꯝ ꯊꯥꯗ꯭ꯔꯥ ꯅꯥꯀꯟꯗꯅ ꯑꯁꯤ ꯅꯥꯀꯟꯗ ꯍꯣꯏ ꯃꯩ ꯐꯧ ꯁꯤꯁꯤꯅ ꯇꯤꯜꯍꯧ ꯁꯤꯗꯩꯅ ꯁꯨꯝ ꯍꯧꯔꯒ ꯁꯤ ꯃꯌꯥꯝ ꯉꯁꯤꯒꯤ ꯚꯤꯗꯤꯑꯣꯁꯤꯗꯤ ꯀꯩꯁꯨ ꯁꯥꯡꯕ ꯚꯤꯗꯤꯑꯣ ꯅꯠꯇꯦꯗ ꯑꯗꯨꯝ ꯑꯩꯅ ꯍꯥꯏꯅꯤꯡꯕꯗꯣ ꯑꯗꯨꯝ ꯍꯥꯏꯕ ꯈꯛꯇꯅꯦ ꯑꯗꯨꯅ ꯃꯈꯣꯟꯁꯤꯁꯨ ꯌꯥꯗ꯭ꯔꯦ ꯃꯤ ꯂꯥꯛꯑꯦ ꯂꯥꯛꯄ ꯃꯥꯜꯂꯨꯔꯦ ꯑꯗꯨꯒ ꯑꯣꯏꯔꯝꯗ꯭ꯔꯦ ꯑꯗꯣ ꯉꯁꯤꯒꯤꯗꯤ ꯃꯇꯥꯡ ꯁ꯭ꯋꯥꯏꯁꯤꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯦ ꯑꯩꯁꯦ ꯏꯔꯥꯡ ꯇꯧꯋꯦꯅ ꯁꯨꯝ ꯚꯤꯗꯤꯑꯣꯁꯨ ꯄꯥꯛꯅ ꯊꯥꯒꯠꯇꯕꯅꯦꯕꯀꯣ ꯑꯗꯨꯒ ꯁꯨꯝ ꯅꯨꯡꯉꯥꯏꯇꯕꯒꯤ ꯑꯩꯅ ꯊꯥꯒꯠꯇꯕꯅꯦ ꯑꯗꯣ ꯁꯤꯃꯗꯤ ꯑꯩꯉꯣꯟꯗ ꯃꯊꯪꯗ ꯑꯃꯨꯛ ꯍꯟꯅ ꯇꯧꯗꯅꯕꯅ ꯁꯨꯝ ꯊꯥꯒꯠꯆꯔꯛꯄꯅꯦ ꯑꯗꯣ ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ ꯉꯁꯤꯗꯤ ꯕꯥꯏ